ꯑꯥꯀꯥꯁꯕꯥꯅꯤ ꯏꯝꯐꯥꯜ, ꯉꯥꯡꯕꯝ ꯉꯥꯟꯊꯣꯏꯅ ꯄꯥꯎ ꯄꯥꯖꯔꯤ꯫ ꯊꯧꯕꯥꯜ ꯖꯤꯂꯥꯒꯤ ꯍꯩꯔꯣꯛꯇ ꯁꯥꯒꯠꯂꯤꯕ ꯍꯩꯔꯣꯛ ꯏꯟꯖꯤꯅꯤꯌꯥꯔꯤꯡ ꯀꯣꯂꯦꯖꯀꯤ ꯐꯤꯕꯝ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯉꯁꯤ ꯌꯦꯡꯁꯤꯟꯈ꯭ꯔꯦ꯫ ꯃꯅꯤꯄꯨꯔ ꯇꯦꯛꯅꯤꯀꯦꯜ ꯌꯨꯅꯤꯚꯔꯁꯤꯇꯤꯒꯤ ꯃꯈꯥꯗ ꯂꯩꯕ ꯀꯣꯂꯦꯖ ꯑꯁꯤ ꯌꯦꯡꯁꯤꯟꯕꯒꯤ ꯈꯣꯡꯆꯠꯇ MLA Th Radheshyam ꯑꯃꯁꯨꯡ ꯁꯔꯀꯥꯔꯒꯤ ꯃꯀꯣꯛ ꯊꯣꯡꯕ ꯑꯣꯐꯤꯁꯤꯌꯦꯜꯁꯤꯡ ꯂꯣꯏꯅꯈꯤ꯫ ꯁꯣꯁꯤꯌꯦꯜ ꯃꯦꯗꯤꯌꯥꯗ ꯊꯥꯒꯠꯂꯛꯄ ꯄꯣꯁꯠ ꯑꯃꯗ ꯃꯨꯈ꯭ꯌ ꯃꯟꯇ꯭ꯔꯤꯅ ꯍꯥꯏ, ꯄ꯭ꯔꯣꯖꯦꯛ ꯑꯁꯤꯒꯤ ꯑꯌꯥꯝꯕ ꯁꯔꯨꯛ ꯂꯣꯏꯁꯤꯜꯂꯦ꯫ ꯂꯦꯕꯣꯔꯦꯇꯔꯤ ꯕꯤꯜꯗꯤꯡ ꯑꯃꯁꯨꯡ ꯏꯟꯖꯤꯅꯤꯌꯥꯔꯤꯡ ꯋꯥꯔꯛꯁꯣꯞꯁꯨ ꯁꯥꯕ ꯂꯣꯏꯁꯤꯜꯂꯛꯂꯦ꯫ ꯑꯊꯨꯕ ꯃꯇꯝꯗ ꯀꯣꯂꯦꯖ ꯑꯁꯤ ꯃꯊꯧ ꯇꯧꯕ ꯍꯧꯕ ꯌꯥꯔꯒꯅꯤ꯫ ꯃꯨꯈ꯭ꯌ ꯃꯟꯇ꯭ꯔꯤꯅ ꯍꯥꯏ, ꯁꯔꯀꯥꯔꯅ ꯅꯍꯥꯁꯤꯡꯕꯨ ꯈꯨꯗꯣꯡꯆꯥꯕ ꯄꯤꯅꯕꯒꯤꯗꯃꯛ ꯇꯦꯛꯅꯤꯀꯦꯜ ꯏꯖꯨꯀꯦꯁꯟꯒꯤ ꯏꯟꯐ꯭ꯔꯥꯁ꯭ꯇ꯭ꯔꯛꯆꯔꯁꯤꯡ ꯁꯦꯝꯒꯠꯄꯒꯤ ꯊꯕꯛ ꯆꯠꯊꯔꯤ꯫ ꯃꯁꯤꯅ ꯅꯍꯥꯁꯤꯡꯒꯤ ꯑꯦꯀꯥꯗꯃꯤꯛ ꯑꯦꯛꯇꯤꯚꯤꯇꯤꯁꯤꯡ ꯐꯒꯠꯍꯟꯕꯗ ꯆꯥꯎꯅ ꯃꯇꯦꯡ ꯑꯣꯏꯔꯒꯅꯤ꯫ ꯈꯣꯡꯆꯠ ꯑꯗꯨꯗ ꯃꯨꯈ꯭ꯌ ꯃꯟꯇ꯭ꯔꯤꯅ JNV, PHC ꯑꯃꯁꯨꯡ ꯍꯩꯔꯣꯛ ꯀꯩꯊꯦꯜꯁꯨ ꯌꯦꯡꯁꯤꯟꯈꯤ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯒ All Manipur Muslim Organisation Coordinating Committeeꯒꯤ ꯃꯤꯍꯨꯠ ꯀꯥꯡꯕꯨ ꯑꯃꯒ ꯉꯁꯤ ꯎꯅꯈ꯭ꯔꯦ꯫ ꯎꯅꯕ ꯑꯗꯨꯗ ꯃꯅꯤꯄꯨꯔꯒꯤ ꯍꯧꯖꯤꯛ ꯑꯣꯏꯔꯤꯕ ꯐꯤꯕꯝ ꯑꯃꯁꯨꯡ ꯃꯥꯏꯅꯣꯔꯤꯇꯤ ꯀꯝꯃꯨꯅꯤꯇꯤꯁꯤꯡꯒꯤ ꯆꯥꯎꯈꯠ ꯊꯧꯔꯥꯡꯒꯤ ꯃꯇꯥꯡꯗ ꯈꯟꯅꯈꯤ꯫ Sports Authority of India North East Regional Centre ꯏꯝꯐꯥꯜꯅ ꯁꯤꯟꯗꯨꯅ ꯁꯟꯗꯦꯁ ꯑꯣꯟ ꯁꯥꯏꯀꯜꯒꯤ ꯊꯧꯔꯝ ꯉꯁꯤ ꯄꯥꯡꯊꯣꯛꯈ꯭ꯔꯦ꯫ ꯇꯥꯛꯌꯦꯜ ꯁꯥꯏ ꯀꯝꯄ꯭ꯂꯦꯛꯁꯇꯒꯤ ꯂꯝꯊꯥꯗꯨꯅ ꯂꯝꯁꯥꯡ ꯐꯥꯎꯗꯨꯅ ꯆꯠꯂꯕ ꯃꯇꯨꯡ ꯁꯥꯏ ꯀꯝꯄ꯭ꯂꯦꯛꯁꯇ ꯄꯟꯊꯨꯡꯐꯝ ꯑꯣꯏꯈꯤꯕ ꯊꯧꯔꯝ ꯑꯗꯨꯗ MLA ꯊꯧꯅꯥꯎꯖꯝ ꯕꯁꯟꯇꯀꯨꯃꯥꯔ, ꯄꯗꯃꯁ꯭ꯔꯤ ꯑꯦꯋꯥꯔꯗꯤ ꯅꯥꯃꯩꯔꯥꯛꯄꯝ ꯀꯨꯟꯖꯔꯥꯅꯤ ꯑꯃꯗꯤ ꯁꯥꯏ NERC ꯏꯝꯐꯥꯜꯒꯤ ꯔꯤꯖꯅꯦꯜ ꯗꯤꯔꯦꯛꯇꯔ C ꯗꯟꯗꯥꯄꯥꯅꯤ ꯁꯔꯨꯛ ꯌꯥꯈꯤ꯫ ꯊꯧꯔꯝ ꯑꯗꯨꯗ ꯋꯥ ꯉꯥꯡꯕꯗ ꯁ꯭ꯔꯤ ꯕꯁꯟꯇꯀꯨꯃꯥꯔꯅ ꯍꯥꯏ, ꯄꯔꯤꯡ ꯅꯥꯏꯅ ꯆꯠꯊꯔꯤꯕ ꯁꯟꯗꯦꯁ ꯑꯣꯟ ꯁꯥꯏꯀꯜꯕꯨ ꯃꯤꯌꯥꯝꯅ ꯁꯧꯒꯠꯄꯤꯗꯨꯅ ꯂꯝꯗꯝ ꯑꯁꯤꯗ ꯑꯐꯕ ꯁꯥꯟꯅꯔꯣꯏ ꯀꯌꯥ ꯄꯨꯊꯣꯛꯄ ꯑꯃꯁꯨꯡ ꯏꯪ ꯇꯞꯄ ꯂꯝꯗꯝ ꯑꯃ ꯑꯣꯏꯔꯛꯅꯕ ꯍꯣꯠꯅꯕꯗ ꯑꯩꯈꯣꯏ ꯄꯨꯟꯅ ꯁꯔꯨꯛ ꯌꯥꯃꯤꯟꯅꯔꯁꯤ꯫ ꯊꯧꯔꯝ ꯑꯗꯨꯗ ꯀꯃꯟꯋꯦꯜꯊ ꯒꯦꯝꯁꯇ ꯇꯛꯃꯥꯟ ꯂꯧꯔꯛꯈ꯭ꯔꯕ ꯁꯥꯟꯅꯔꯣꯏꯁꯤꯡꯗ ꯈꯨꯗꯣꯜꯄꯣꯠ ꯄꯤꯗꯨꯅ ꯄꯨꯛꯅꯤꯡ ꯊꯧꯒꯠꯈꯤ꯫ ꯀꯦꯟꯗ꯭ꯔꯒꯤ ꯐꯤꯁꯔꯤꯖ, ꯑꯦꯅꯤꯃꯦꯜ ꯍꯁꯕꯦꯟꯗꯔꯤ ꯑꯃꯁꯨꯡ ꯗꯦꯔꯤꯌꯤꯡꯒꯤ ꯃꯟꯇ꯭ꯔꯤ ꯔꯥꯖꯤꯕ ꯔꯟꯖꯟ ꯁꯤꯡ ꯍꯌꯦꯡ ꯃꯤꯖꯣꯔꯥꯝꯒꯤ ꯑꯥꯏꯖꯣꯜꯗ ꯄꯥꯡꯊꯣꯛꯀꯗꯧꯔꯤꯕ ꯅꯣꯔꯊ ꯏꯁ꯭ꯠ ꯔꯤꯖꯟꯒꯤ ꯔꯤꯖꯅꯦꯜ ꯔꯤꯚꯤꯌꯨ ꯃꯤꯇꯤꯡꯗ ꯁꯔꯨꯛ ꯌꯥꯒꯅꯤ꯫ ꯃꯤꯐꯝ ꯑꯁꯤꯗ ꯃꯔꯨꯑꯣꯏꯅ ꯑꯋꯥꯡ ꯅꯣꯡꯄꯣꯛ ꯂꯝꯗꯝꯗ ꯉꯥ ꯌꯣꯛꯄ, ꯁꯥ ꯁꯟ ꯂꯣꯏꯕ ꯑꯃꯁꯨꯡ ꯁꯪꯒꯣꯝꯒꯤ ꯄꯣꯠꯊꯣꯛꯀ ꯃꯔꯤ ꯂꯩꯅꯕ ꯁ꯭ꯀꯤꯝꯁꯤꯡꯗ ꯄꯥꯏꯈꯠꯂꯤꯕ ꯇꯣꯉꯥꯟ ꯇꯣꯉꯥꯟꯕ ꯊꯕꯛ ꯊꯧꯔꯝꯁꯤꯡ ꯌꯦꯡꯁꯤꯟꯒꯅꯤ꯫ ꯃꯄꯥꯟ ꯊꯧꯔꯝ ꯃꯟꯇ꯭ꯔꯤ ꯗꯣꯛꯇꯔ S ꯖꯌꯁꯪꯀꯔꯒ ꯑꯃꯦꯔꯤꯀꯥꯒꯤ ꯁꯦꯀ꯭ꯔꯦꯇꯔꯤ ꯑꯣꯐ ꯁ꯭ꯇꯦꯠ ꯃꯥꯔꯀꯣ ꯔꯨꯕꯤꯑꯣꯒ ꯉꯁꯤ ꯅ꯭ꯌꯨ ꯗꯦꯜꯂꯤꯒꯤ ꯍꯥꯏꯗ꯭ꯔꯕꯥꯗ ꯍꯥꯎꯁꯇ ꯎꯅꯈ꯭ꯔꯦ꯫ ꯎꯅꯕ ꯑꯗꯨꯗ ꯂꯨꯆꯤꯡꯕ ꯑꯅꯤꯅ ꯚꯥꯔꯠ ꯑꯃꯁꯨꯡ ꯑꯃꯦꯔꯤꯀꯥ ꯑꯅꯤꯒꯤ ꯃꯔꯛꯇ ꯂꯩꯅꯔꯤꯕ ꯁ꯭ꯇ꯭ꯔꯦꯇꯦꯖꯤꯛ ꯄꯥꯔꯠꯅꯔꯁꯤꯞ ꯑꯃꯁꯨꯡ ꯃꯔꯨꯑꯣꯏꯕ ꯁꯦꯛꯇꯔꯁꯤꯡ ꯇꯦꯡꯕꯥꯡ ꯄꯤꯅꯕ, ꯂꯂꯣꯟ ꯏꯇꯤꯛ, ꯏꯅꯔꯖꯤ, ꯃꯣꯕꯤꯂꯤꯇꯤ ꯑꯃꯁꯨꯡ ꯔꯤꯖꯅꯦꯜ ꯁꯦꯀ꯭ꯌꯨꯔꯤꯇꯤꯒꯤ ꯃꯇꯥꯡꯗ ꯃꯔꯨꯑꯣꯏꯅ ꯈꯟꯅ ꯅꯩꯅꯈꯤ꯫ ꯗꯣꯛꯇꯔ ꯖꯌꯁꯪꯀꯔꯅ ꯍꯥꯏ, ꯚꯥꯔꯠ ꯑꯃꯁꯨꯡ ꯑꯃꯦꯔꯤꯀꯥ ꯑꯅꯤ ꯑꯁꯤ ꯑꯃꯅ ꯑꯃꯗ ꯇꯦꯡꯕꯥꯡ ꯄꯤꯅꯗꯨꯅ ꯒ꯭ꯂꯣꯕꯦꯜ ꯁ꯭ꯇ꯭ꯔꯦꯇꯦꯖꯤꯛ ꯄꯥꯔꯠꯅꯔꯁꯤꯞ ꯑꯃ ꯑꯣꯏꯔꯤ꯫ ꯂꯩꯕꯥꯛ ꯑꯅꯤꯒꯤ ꯃꯤꯌꯥꯝꯒꯤ ꯃꯔꯛꯇ ꯂꯩꯅꯔꯤꯕ ꯃꯔꯤ ꯍꯦꯟꯅ ꯆꯦꯠꯁꯤꯟꯍꯟꯅꯕꯁꯨ ꯈꯟꯅꯈꯤ꯫ US secretary of state Marco ꯔꯨꯕꯤꯑꯣꯅ ꯍꯥꯏ, ꯚꯥꯔꯠ ꯑꯁꯤ ꯑꯃꯦꯔꯤꯀꯥꯒꯤ ꯈ꯭ꯋꯥꯏꯗꯒꯤ ꯃꯔꯨꯑꯣꯏꯕ ꯄꯥꯔꯠꯅꯔꯁꯤꯡꯒꯤ ꯃꯅꯨꯡꯗ ꯑꯃ ꯑꯣꯏꯔꯤ꯫ ꯀꯦꯟꯗ꯭ꯔꯒꯤ ꯀꯃꯔꯁ ꯑꯃꯁꯨꯡ ꯏꯟꯗꯁꯇ꯭ꯔꯤ ꯃꯟꯇ꯭ꯔꯤ ꯄꯤꯌꯨꯁ ꯒꯣꯌꯜ ꯅꯨꯃꯤꯠ 3ꯅꯤꯒꯤ ꯈꯣꯡꯆꯠꯇ ꯍꯌꯦꯡ ꯀꯅꯥꯗꯥꯗ ꯆꯠꯀꯅꯤ꯫ ꯃꯍꯥꯛꯀꯤ ꯈꯣꯡꯆꯠꯇ ꯚꯥꯔꯠꯀꯤ ꯂꯂꯣꯟ ꯏꯇꯤꯛꯀꯤ ꯃꯀꯣꯛ ꯊꯣꯡꯕ ꯃꯤꯑꯣꯏꯁꯤꯡꯁꯨ ꯂꯣꯏꯅꯒꯅꯤ꯫ ꯀꯃꯔꯁ ꯃꯟꯇ꯭ꯔꯥꯂꯣꯏꯅ ꯍꯥꯏ, ꯃꯟꯇ꯭ꯔꯤꯅ ꯑꯣꯇꯥꯋꯥ ꯑꯃꯁꯨꯡ ꯇꯣꯔꯣꯟꯇꯣꯗ ꯄꯥꯡꯊꯣꯛꯀꯗꯕ ꯑꯦꯗꯚꯥꯟꯁ ꯇ꯭ꯔꯦꯗ, ꯏꯟꯚꯦꯁꯠꯃꯦꯟꯠ ꯑꯃꯁꯨꯡ ꯚꯥꯔꯠ Canada Comprehensive Economic Partnership Agreement Association, CEPAꯒꯤ ꯃꯤꯐꯝꯅꯆꯤꯡꯕ ꯌꯥꯎꯒꯅꯤ꯫ ꯅꯣꯡꯆꯨꯞ ꯕꯦꯡꯒꯣꯜꯗ ꯑꯃꯨꯛ ꯍꯟꯅ ꯚꯣꯠ ꯊꯥꯗꯅꯈꯤꯕ ꯐꯥꯜꯇꯥ ꯕꯤꯙꯥꯟ ꯁꯚꯥ ꯀꯦꯟꯗ꯭ꯔꯒꯤ ꯃꯤꯈꯜꯒꯤ ꯚꯣꯠ ꯃꯁꯤꯡ ꯊꯤꯕꯒꯤ 11ꯁꯨꯕ ꯔꯥꯎꯟ ꯐꯥꯎꯕꯗ BJPꯒꯤ ꯃꯤꯔꯦꯞ ꯗꯦꯕꯥꯡꯁꯨ ꯄꯥꯟꯗꯥꯅ ꯃꯥꯡꯖꯤꯜ ꯊꯥꯗꯨꯅ ꯆꯠꯂꯤ꯫ ꯗꯥꯏꯃꯟ ꯍꯥꯔꯕꯔ ꯋꯤꯃꯦꯟꯁ ꯌꯨꯅꯤꯚꯔꯁꯤꯇꯤꯗ ꯆꯠꯊꯔꯤꯕ ꯚꯣꯠ ꯃꯁꯤꯡ ꯊꯤꯕꯗ ꯗꯦꯕꯥꯡꯁꯨ ꯄꯥꯟꯗꯥꯅ ꯃꯍꯥꯛꯀꯤ ꯈ꯭ꯋꯥꯏꯗꯒꯤ ꯅꯛꯅꯕ ꯂꯝꯕꯥ CPIMꯒꯤ ꯁꯝꯚꯨꯅꯥꯊ ꯀꯨꯔꯃꯤꯗꯒꯤ ꯚꯣꯠ ꯃꯁꯤꯡ 44,891 ꯍꯦꯟꯗꯨꯅ ꯆꯠꯂꯤ꯫ ꯚꯥꯔꯠ ꯁꯔꯀꯥꯔꯅ ꯂꯩꯕꯥꯛ ꯑꯁꯤꯒꯤ ꯃꯤꯑꯣꯏꯁꯤꯡꯅ ꯇꯉꯥꯏ ꯐꯗꯕ ꯃꯔꯝꯒꯤ ꯅꯠꯇꯅ ꯗꯦꯃꯣꯀ꯭ꯔꯦꯇꯤꯛ ꯔꯤꯄꯕ꯭ꯂꯤꯛ ꯑꯣꯐ ꯀꯣꯡꯒꯣ, ꯌꯨꯒꯥꯟꯗꯥ ꯑꯃꯁꯨꯡ ꯁꯥꯎꯊ ꯁꯨꯗꯥꯟꯗ ꯆꯠꯇꯅꯕ ꯑꯦꯗꯚꯥꯏꯖꯔꯤ ꯊꯣꯛꯈ꯭ꯔꯦ꯫ ꯂꯩꯕꯥꯛꯁꯤꯡ ꯑꯗꯨꯗ ꯍꯧꯖꯤꯛ ꯁꯟꯗꯣꯔꯛꯂꯤꯕ ꯏꯕꯣꯂꯥ ꯂꯥꯏꯅꯥꯒꯤ ꯌꯦꯡꯗꯨꯅ ꯑꯦꯗꯚꯥꯏꯖꯔꯤ ꯑꯁꯤ ꯃꯈꯥ ꯇꯥꯕ ꯅꯣꯇꯤꯁ ꯑꯃ ꯊꯣꯛꯇ꯭ꯔꯤ ꯐꯥꯎꯕ ꯆꯠꯅꯒꯅꯤ꯫ ꯆꯦꯔꯣꯜ ꯑꯁꯤꯅ ꯃꯈꯥ ꯇꯥꯅ ꯍꯥꯏ, ꯍꯧꯖꯤꯛ ꯍꯧꯖꯤꯛ ꯃꯐꯝ ꯑꯗꯨꯗ ꯂꯩꯔꯤꯕ ꯑꯃꯁꯨꯡ ꯆꯠꯊꯣꯛ ꯆꯠꯁꯤꯟ ꯇꯧꯔꯤꯕ ꯚꯥꯔꯠ ꯃꯆꯥꯁꯤꯡꯅ ꯑꯣꯊꯣꯔꯤꯇꯤꯅ ꯊꯣꯛꯄ ꯄꯕ꯭ꯂꯤꯛ ꯍꯦꯜꯊ ꯒꯥꯏꯗꯂꯥꯏꯟꯁꯤꯡ ꯉꯥꯛꯇꯨꯅ ꯆꯠꯅꯕ ꯑꯃꯗꯤ ꯃꯄꯨꯡ ꯐꯥꯕ ꯆꯦꯛꯁꯤꯟ ꯊꯧꯔꯥꯡ ꯂꯧꯈꯠꯀꯗꯕꯅꯤ꯫ ꯍꯛꯁꯦꯜ ꯑꯃꯁꯨꯡ ꯌꯥꯏꯐ ꯌꯨꯝꯕꯥꯜ ꯃꯟꯇ꯭ꯔꯥꯂꯣꯏꯅ ꯍꯥꯏ, ꯍꯧꯖꯤꯛ ꯐꯥꯎꯕꯗꯤ ꯚꯥꯔꯠꯇ ꯏꯕꯣꯂꯥ ꯂꯥꯏꯅꯥꯅ ꯅꯥꯕꯒꯤ ꯀꯦꯁ ꯑꯃꯠꯇ ꯊꯦꯡꯅꯗ꯭ꯔꯤ꯫ ꯍꯛꯁꯦꯜ ꯑꯃꯁꯨꯡ ꯌꯥꯏꯐ ꯌꯨꯝꯕꯥꯜ ꯃꯟꯇ꯭ꯔꯤ JP ꯅꯗꯥꯅ ꯍꯥꯏꯔꯤ, ꯍꯛꯁꯦꯜꯒꯤ ꯏꯟꯐ꯭ꯔꯥꯁ꯭ꯇ꯭ꯔꯛꯆꯔ ꯐꯒꯠꯍꯟꯕꯒ ꯂꯣꯏꯅꯅ ꯍꯛꯁꯦꯜ ꯑꯃꯁꯨꯡ ꯑꯅꯥ ꯂꯥꯌꯦꯡꯒꯤ ꯂꯝꯗ ꯈꯪ ꯍꯩꯔꯕ ꯃꯤꯑꯣꯏꯁꯤꯡ ꯅꯤꯡꯊꯤꯅ ꯇ꯭ꯔꯦꯅꯤꯡ ꯄꯤꯕꯒꯤ ꯇꯉꯥꯏ ꯐꯗꯕ ꯂꯩ꯫ ꯄꯥꯎ ꯂꯣꯏꯖꯔꯦ꯫